ꯁ꯭ꯋꯥꯆꯇꯥ ꯍꯤ ꯁꯦꯚꯥ 2024ꯒꯤ ꯃꯅꯨꯡ ꯆꯟꯅ ꯀꯥꯡꯄꯣꯛꯄꯤ ꯖꯤꯂꯥꯗꯁꯨ ꯀꯥꯡꯄꯣꯛꯄꯤ ꯗꯤꯁꯇ꯭ꯔꯤꯛ ꯀꯃꯤꯁꯅꯔ ꯑꯣꯐꯤꯁꯅ ꯁꯤꯟꯅꯗꯨꯅ ꯁ꯭ꯋꯥꯚꯥꯕ ꯁ꯭ꯋꯥꯆꯇꯥ ꯁꯪꯁꯀꯥꯔ ꯁ꯭ꯋꯥꯆꯇꯥ ꯍꯥꯏꯕ ꯊꯤꯝꯗ ꯁꯦꯞꯇꯦꯝꯕꯔ 14ꯗꯒꯤ ꯑꯣꯛꯇꯣꯕꯔ 2 ꯐꯥꯎꯕ ꯃꯐꯝ ꯀꯌꯥꯗ ꯂꯦꯞꯇꯅ ꯄꯥꯡꯊꯣꯛꯂꯤ꯫ ꯍꯥꯏꯔꯤꯕ ꯊꯧꯔꯝ ꯑꯗꯨꯗ SDO Shri ꯁꯣꯈꯣꯉꯝ ꯕꯩꯇꯦꯅ ꯖꯤꯂꯥꯒꯤ ꯑꯣꯏꯅ ꯏꯅꯣꯒꯨꯔꯦꯠ ꯇꯧꯈꯤ꯫ ꯑꯣꯛꯇꯣꯕꯔ 2 ꯐꯥꯎꯕ ꯆꯠꯊꯒꯗꯕ ꯂꯨꯕ ꯅꯥꯟꯕꯒꯤ ꯀꯦꯝꯄꯦꯟ ꯑꯁꯤ DC Mahesh Chaudhary, SDC ꯑꯃꯁꯨꯡ DC ꯑꯣꯐꯤꯁꯀꯤ ꯁ꯭ꯇꯥꯐꯁꯤꯡ ꯌꯥꯎꯅ ꯍꯧꯗꯣꯛꯈꯤꯕꯅꯤ꯫ ꯃꯤꯅꯤꯁꯇ꯭ꯔꯤ ꯑꯣꯐ ꯍꯣꯝ ꯑꯐꯦꯌꯔꯁꯅ ꯁꯤꯟꯅꯗꯨꯅ ꯁ꯭ꯇꯦꯠ ꯑꯁꯤꯒꯤ ꯑꯣꯏꯅ ꯀꯦꯟꯗ꯭ꯔꯤꯌꯥ ꯄꯨꯂꯤꯁ ꯀꯜꯌꯥꯟ ꯕꯟꯙꯔ ꯀꯦꯟꯇꯤꯟ ꯑꯃ IB bungalow ꯀꯥꯡꯄꯣꯛꯄꯤꯗ Central Reserve Police Force DETT 119ꯅ ꯃꯤꯌꯥꯝꯒꯤꯗꯃꯛ ꯍꯥꯡꯗꯣꯛꯈ꯭ꯔꯦ꯫ ꯀꯦꯟꯇꯤꯟ ꯑꯁꯤꯅ ꯖꯤꯂꯥ ꯑꯁꯤꯒꯤ ꯃꯤꯌꯥꯝꯗ ꯄꯣꯠ-ꯆꯩ ꯑꯍꯣꯡꯕ ꯃꯃꯜꯗ ꯐꯪꯍꯟꯅꯕ ꯄꯥꯟꯗꯝ ꯄꯤꯕꯤꯔꯤ꯫ ꯁꯥꯏꯇꯨ MLA ꯍꯥꯎꯈꯨꯂꯦꯠ ꯀꯤꯞꯒꯦꯟꯅ ꯃꯍꯥꯛꯀꯤ ꯑꯦꯁꯦꯝꯕ꯭ꯂꯤ ꯀꯟꯁꯇꯤꯇ꯭ꯋꯦꯟꯁꯤ ꯃꯈꯥꯗ ꯂꯩꯕ ꯐꯥꯏꯖꯥꯡ ꯈꯨꯟꯒꯤ ꯔꯤꯂꯤꯐ ꯀꯦꯝꯞꯇ ꯆꯪꯖꯐꯝ ꯂꯧꯗꯨꯅ ꯂꯩꯔꯤꯕ ꯃꯤꯑꯣꯏꯁꯤꯡꯒ ꯎꯅꯗꯨꯅ ꯃꯈꯣꯏꯒꯤ ꯑꯋꯥꯠ ꯑꯄꯥ ꯍꯪꯈꯤ ꯑꯃꯁꯨꯡ ꯇꯉꯥꯏ ꯐꯗꯅ ꯆꯪꯗꯕ ꯌꯥꯗ꯭ꯔꯕꯁꯤꯡ ꯐꯪꯍꯟꯅꯕꯒꯤ ꯊꯥꯖꯕꯁꯨ ꯄꯤꯔꯝꯈꯤ꯫ ꯏꯟꯇꯔꯅꯦꯜꯂꯤ ꯗꯤꯁꯄ꯭ꯂꯦꯁ ꯄꯤꯄꯜ, IDPꯅ ꯆꯪꯖꯐꯝ ꯂꯧꯅꯕꯒꯤ ꯇꯦꯝꯄꯣꯔꯔꯤ ꯍꯥꯎꯖꯤꯡ ꯁꯣꯂ꯭ꯌꯨꯁꯟ ꯁꯦꯝꯕꯤꯕ ꯗꯤꯁꯇ꯭ꯔꯤꯛ ꯑꯦꯗꯃꯤꯅꯤꯁꯇ꯭ꯔꯦꯁꯟꯕꯨ ꯊꯥꯒꯠꯄ ꯐꯣꯡꯗꯣꯛꯈꯤ꯫ ꯁꯦꯞꯇꯦꯝꯕꯔꯒꯤ ꯇꯥꯡ 24ꯗ ꯕꯩꯇꯨꯝ ꯈꯨꯂꯦꯟ ꯚꯤꯂꯦꯖꯗ ꯑꯁꯥꯝ ꯔꯥꯏꯐꯜꯁꯅ ꯁꯤꯟꯗꯨꯅ ꯄꯥꯡꯊꯣꯛꯈꯤꯕ ꯋꯥꯔꯤ ꯇꯥꯊꯣꯛ ꯇꯥꯁꯤꯟꯒꯤ ꯊꯧꯔꯝ ꯑꯃꯗ ꯕꯩꯇꯨꯝ ꯈꯨꯂꯦꯟ, ꯀꯣꯠꯂꯦꯟ, L ꯍꯦꯡꯖꯣꯜ ꯑꯃꯁꯨꯡ S ꯂꯥꯏꯖꯥꯡ ꯚꯤꯂꯦꯖꯀꯤ ꯅꯨꯄꯤ ꯈꯨꯟꯖꯥꯁꯤꯡꯅ ꯁꯔꯨꯛ ꯌꯥꯈꯤ꯫ ꯊꯧꯔꯝ ꯑꯗꯨꯗ ꯑꯁꯥꯝ ꯔꯥꯏꯐꯜꯁꯤꯡꯅ ꯈꯨꯟꯖꯥꯁꯤꯡ ꯑꯗꯨ ꯑꯐꯕ ꯑꯆꯨꯝꯕ ꯃꯥꯏꯀꯩꯗ ꯄꯨꯔꯛꯇꯨꯅ ꯁꯥꯟꯇꯤ ꯄꯨꯔꯛꯅꯕ ꯂꯝꯖꯤꯡꯈꯤ꯫ ꯑꯗꯨꯗ ꯅꯠꯇꯅ ꯅꯍꯥꯁꯤꯡꯅ ꯗꯤꯐꯦꯟꯁꯇ ꯆꯪꯅꯕꯒꯤ ꯐ꯭ꯔꯤ ꯔꯤꯀ꯭ꯔꯨꯠꯃꯦꯟꯠ ꯀꯣꯆꯤꯡ, ꯀꯦꯔꯤꯌꯔ ꯀꯥꯎꯟꯁꯦꯂꯤꯡꯁꯨ ꯇꯧꯈꯤ ꯑꯃꯁꯨꯡ ꯈꯨꯟꯖꯥꯁꯤꯡꯅ ꯃꯥꯌꯣꯛꯅꯔꯤꯕ ꯑꯋꯥꯕꯁꯤꯡꯒꯤ ꯃꯇꯥꯡꯗ ꯈꯟꯅ ꯅꯩꯅꯈꯤ꯫ ꯑꯔꯣꯏꯕꯗ ꯅꯨꯄꯤ ꯈꯨꯟꯖꯥꯁꯤꯡꯅ ꯑꯁꯥꯝ ꯔꯥꯏꯐꯜꯁꯀꯤ ꯄꯔꯁꯣꯅꯦꯜꯁꯤꯡꯅ ꯊꯥꯒꯠꯄ ꯑꯃꯁꯨꯡ ꯏꯀꯥꯏ ꯈꯨꯝꯅꯕ ꯎꯠꯈꯤ꯫ National Legal Services Authority, NALSA, Manipur State Legal Services Authority ꯑꯃꯁꯨꯡ ꯗꯤꯁꯇ꯭ꯔꯤꯛ ꯂꯤꯒꯦꯜ ꯁꯔꯚꯤꯁꯦꯁ ꯑꯣꯊꯣꯔꯤꯇꯤ ꯁꯦꯅꯥꯄꯇꯤꯅ ꯈꯨꯠꯁꯝꯅꯗꯨꯅ ꯑꯣꯁꯤꯁ ꯀꯣꯂꯦꯖ ꯀꯥꯡꯄꯣꯛꯄꯤꯗ ꯅꯨꯃꯤꯠ ꯑꯃꯒꯤ ꯑꯣꯏꯅ ꯂꯤꯒꯦꯜ ꯑꯋꯦꯔꯅꯦꯁ ꯄ꯭ꯔꯣꯒ꯭ꯔꯥꯝ ꯄꯥꯡꯊꯣꯛꯈ꯭ꯔꯦ꯫ ꯁ꯭ꯔꯤꯃꯇꯤ ꯂꯝꯅꯩꯆꯣꯡ ꯍꯥꯎꯀꯤꯞ, ꯑꯦꯁꯤꯁꯇꯦꯟꯠ ꯄꯕ꯭ꯂꯤꯛ ꯄ꯭ꯔꯣꯁꯤꯀ꯭ꯌꯨꯇꯔ ꯁꯦꯅꯥꯄꯇꯤ ꯑꯃꯁꯨꯡ ꯑꯦꯗꯚꯣꯀꯦꯠ ꯃꯤꯁ ꯂꯝꯈꯣꯕꯥ ꯀꯤꯞꯒꯦꯟꯅ ꯔꯤꯁꯣꯔꯁ ꯄꯔꯁꯟ ꯑꯣꯏꯕꯤꯈꯤ꯫ ꯊꯧꯔꯝ ꯑꯗꯨꯗ ꯀꯣꯂꯦꯖꯀꯤ ꯁ꯭ꯇꯥꯐ, ꯁ꯭ꯇꯨꯗꯦꯟꯠꯁꯤꯡꯅ ꯁꯔꯨꯛ ꯌꯥꯃꯤꯟꯅꯈꯤ꯫ Ministry of Food Processing Industries, Government of Indiaꯀꯤ ꯃꯤꯠꯌꯦꯡ ꯃꯈꯥꯗ 1 day district level awareness program ꯑꯃ ꯀꯥꯡꯄꯣꯛꯄꯤ ADC conference ꯍꯣꯜꯗ ꯄꯥꯡꯊꯣꯛꯈ꯭ꯔꯦ꯫ ꯍꯥꯏꯔꯤꯕ ꯊꯧꯔꯝ ꯑꯁꯤꯗ ꯃꯤ 50 ꯃꯨꯛꯅ ꯁꯔꯨꯛ ꯌꯥꯈꯤ꯫ Pradhan Mantri Formalization of Micro Food Processing Enterprises, PMFMEꯒꯤ ꯃꯈꯥꯗ ꯆꯠꯊꯔꯤꯕ ꯊꯧꯔꯝ ꯑꯁꯤꯗ ꯄꯤꯀꯜ ꯁꯦꯝꯕꯒꯤ ꯄ꯭ꯔꯣꯁꯦꯁ ꯃꯈꯜ, ꯗ꯭ꯔꯥꯏ ꯐ꯭ꯔꯨꯠꯁ ꯁꯦꯝꯅꯕꯒꯤ ꯄ꯭ꯔꯣꯁꯦꯁ ꯑꯃꯁꯨꯡ PMFMEꯒꯤ ꯃꯈꯥꯗ ꯃꯥꯏꯀ꯭ꯔꯣ ꯂꯣꯟꯁ ꯂꯧꯕ ꯌꯥꯅꯕꯒꯤ ꯇꯥꯛꯄꯤꯔꯤ꯫ ꯃꯈꯥ ꯇꯥꯅ ꯄꯥꯔꯇꯤꯁꯤꯄꯦꯟꯠꯁꯤꯡꯅ ꯑꯁꯤꯒꯨꯝꯕ ꯑꯦꯝꯄ꯭ꯂꯣꯏꯃꯦꯟꯠ ꯖꯦꯅꯦꯔꯦꯠ ꯇꯧꯕꯤꯕ ꯁꯦꯝ ꯁꯥꯕꯒꯤꯗꯃꯛ ꯑꯣꯔꯒꯅꯥꯏꯖꯔꯁꯤꯡꯕꯨ ꯊꯥꯒꯠꯄ ꯐꯣꯡꯗꯣꯛꯂꯤ꯫ Committee on Tribal Unity, ꯀꯣꯇꯨꯅ ꯃꯅꯤꯄꯨꯔꯗ ꯀꯨꯀꯤ ꯈꯨꯠꯂꯥꯏ ꯄꯥꯏꯕ 900 ꯃꯨꯛ ꯆꯪꯂꯛꯈ꯭ꯔꯦ ꯍꯥꯏꯕ ꯑꯔꯥꯟꯕ ꯄꯥꯎꯒꯤ ꯃꯥꯌꯣꯛꯇ ꯉꯔꯥꯡ ꯁꯦꯞꯇꯦꯝꯕꯔꯒꯤ ꯇꯥꯡ 26ꯗ ꯅꯨꯇꯦ ꯀꯩꯊꯥꯡꯗꯒꯤ DC office ꯐꯥꯎꯕ ꯔꯦꯂꯤ ꯑꯃ ꯆꯠꯈ꯭ꯔꯦ꯫ ꯃꯁꯤꯡ ꯌꯥꯝꯂꯅ ꯃꯤꯌꯥꯝꯅ ꯄꯨꯟꯗꯨꯅ ꯔꯦꯂꯤꯗꯨꯕꯨ ꯁꯧꯒꯠꯈꯤ꯫ ꯂꯣꯏꯅꯅ ꯀꯣꯇꯨꯅ ꯀꯥꯡꯄꯣꯛꯄꯤ ꯗꯤꯁꯇ꯭ꯔꯤꯛꯇ ꯁꯦꯞꯇꯦꯝꯕꯔꯒꯤ ꯇꯥꯡ 27ꯗꯒꯤ 28 ꯐꯥꯎꯕ ꯅꯨꯃꯤꯠ ꯅꯤꯅꯤꯒꯤ ꯇꯣꯇꯦꯜ ꯁꯠꯗꯥꯎꯟ ꯂꯥꯎꯊꯣꯛꯈ꯭ꯔꯦ꯫ ꯁꯦꯞꯇꯦꯝꯕꯔ 1ꯗꯒꯤ 30 ꯐꯥꯎꯕ ꯊꯥ ꯑꯃ ꯆꯨꯞꯅ ꯄꯥꯡꯊꯣꯛꯀꯗꯕ ꯆꯍꯤ ꯑꯁꯤꯒꯤ ꯔꯥꯁꯇ꯭ꯔꯤꯌꯥ ꯄꯣꯁꯟ ꯃꯥꯍ, ꯅꯦꯁꯅꯦꯜ ꯅ꯭ꯌꯨꯇ꯭ꯔꯤꯁꯟ ꯃꯟꯊꯒꯤ ꯀꯦꯝꯄꯦꯟ ꯍꯧꯗꯣꯛꯄꯒ ꯃꯔꯤ ꯂꯩꯅꯅ ꯗꯤꯁꯇ꯭ꯔꯤꯛ ICDS ꯁꯦꯜ ꯁꯥꯏꯇꯨ ꯒꯝꯐꯖꯣꯛ ꯄ꯭ꯔꯣꯖꯦꯛꯠꯅ ꯁꯤꯟꯗꯨꯅ ꯄꯥꯡꯊꯣꯛꯈ꯭ꯔꯦ꯫ ꯁꯦꯞꯇꯦꯝꯕꯔ 1ꯗꯒꯤ 30 ꯐꯥꯎꯕ ꯊꯥ ꯑꯃꯒꯤ ꯆꯨꯞꯅ ꯄꯥꯡꯊꯣꯛꯀꯗꯕ ꯆꯍꯤ ꯑꯁꯤꯒꯤ ꯔꯥꯁꯇ꯭ꯔꯤꯌꯥ ꯄꯣꯁꯟ ꯃꯥ, ꯅꯦꯁꯅꯦꯜ ꯅ꯭ꯌꯨꯇ꯭ꯔꯤꯁꯟ ꯃꯟꯊ 2024ꯒꯤ ꯀꯦꯝꯄꯦꯟ ꯍꯧꯗꯣꯛꯄꯒ ꯃꯔꯤ ꯂꯩꯅꯅ ꯗꯤꯁꯇ꯭ꯔꯤꯛ ICDS ꯁꯦꯜ ꯁꯥꯏꯇꯨ ꯒꯝꯐꯖꯣꯔ ꯄ꯭ꯔꯣꯖꯦꯛꯅ ꯁꯤꯟꯅꯗꯨꯅ ꯄꯥꯡꯊꯣꯛꯈ꯭ꯔꯦ꯫ ꯁꯨꯄꯣꯁꯤꯠ ꯀꯤꯁꯣꯔꯤ ꯁꯁꯛ ꯅꯥꯔꯤ ꯍꯥꯏꯕ ꯍꯤꯔꯝꯒꯤ ꯃꯈꯥꯗ ꯄꯥꯡꯊꯣꯛꯈꯤꯕ ꯀꯦꯝꯄꯦꯟ ꯑꯗꯨꯗ ICDS ꯁꯥꯏꯇꯨ ꯄ꯭ꯔꯣꯖꯦꯛꯀꯤ ꯁꯨꯄꯔꯚꯥꯏꯖꯔ, ꯁ꯭ꯇꯥꯐꯁꯤꯡ ꯑꯃꯗꯤ ꯑꯪꯒꯟꯋꯥꯗꯤ ꯋꯥꯔꯀꯔꯁ ꯑꯃꯁꯨꯡ ꯍꯦꯜꯄꯔꯁꯤꯡꯅ ꯃꯍꯥꯛꯀꯤ ꯁꯔꯨꯛ ꯌꯥꯈꯤ꯫ ꯔꯥꯁꯇ꯭ꯔꯤꯌꯥ ꯄꯣꯁꯟ ꯃꯥꯒꯤ ꯆꯠꯊꯔꯤꯕ ꯀꯦꯝꯄꯦꯟ ꯃꯅꯨꯡ ꯑꯁꯤꯗ ꯁꯔꯨꯛ ꯌꯥꯈꯤꯕ ꯃꯤꯌꯥꯝꯅ ꯃꯁꯥ ꯃꯁꯥꯒꯤ ꯑꯪꯒꯟꯋꯥꯗꯤ ꯁꯦꯟꯇꯔꯁꯤꯡꯗ ꯔꯦꯂꯤ, ꯍꯦꯟ ꯋꯥꯁ, ꯔꯦꯟ ꯋꯥꯇꯔ ꯍꯥꯔꯚꯦꯁꯇꯤꯡ, ꯅ꯭ꯌꯨꯇ꯭ꯔꯤꯁꯟ, ꯑꯦꯠꯁꯦꯇ꯭ꯔꯥꯒꯤ ꯃꯇꯥꯡꯗ ꯑꯦꯛꯇꯤꯚꯤꯇꯤꯁ ꯀꯌꯥꯁꯨ ꯂꯧꯈꯠꯂꯤ꯫